ꯋꯥꯈꯜꯅ ꯄꯨꯛꯅꯤꯡꯅ ꯁꯨꯈꯟ ꯈꯜꯂꯨꯗꯕ, ꯅꯤꯡꯂꯨꯗꯕ ꯊꯧꯗꯣꯛ ꯅꯠꯇ꯭ꯔꯒ ꯀꯔꯤꯒꯨꯝꯕ ꯃꯇꯥꯡ ꯑꯃꯅ ꯈꯪꯍꯧꯗ ꯏꯐꯝꯗ ꯈꯨꯗꯣꯜ ꯑꯣꯏꯅ ꯇꯝꯂꯛꯄꯗ ꯉꯛꯄ ꯄꯣꯛꯂꯣꯏꯗꯕ, ꯊꯥꯖꯗꯕ ꯐꯥꯎꯔꯣꯏꯗꯕ ꯃꯤꯑꯣꯏꯁꯤ ꯀꯔꯝꯕꯅꯣ? ꯊꯥꯖꯕ ꯃꯤꯑꯣꯏ ꯑꯃꯗꯒꯤ ꯊꯥꯖꯗꯕ ꯋꯥꯍꯩ, ꯊꯥꯖꯗꯕ ꯊꯧꯗꯣꯛ ꯑꯃ ꯇꯥꯔꯛꯂꯕ, ꯊꯣꯔꯛꯂꯕ, ꯌꯥꯝ ꯁꯥꯊꯤꯅ ꯉꯛꯄ ꯄꯣꯛꯄ ꯐꯥꯎꯕ ꯍꯥꯏꯕꯁꯤ ꯍꯧꯅꯁꯥꯅꯤ꯫ ꯅꯣꯡꯃꯇꯁꯨ ꯅꯤꯡꯂꯨꯕ ꯈꯜꯂꯨꯕ ꯇꯧꯔꯨꯗꯦ ꯑꯁꯤꯒꯨꯝꯕ ꯊꯧꯗꯣꯛ, ꯑꯁꯤꯒꯨꯝꯕ ꯃꯄꯥꯎ ꯑꯃ ꯇꯥꯔꯛꯀꯅꯤ ꯍꯥꯏꯕ꯫ ꯑꯗꯨꯕꯨ ꯊꯥꯖꯗꯕ ꯀꯌꯥꯅ ꯌꯣꯝꯁꯤꯜꯂꯒ ꯄꯨꯟꯁꯤꯟꯗꯨꯅ ꯁꯥꯕ, ꯁꯦꯝꯕ ꯃꯤꯑꯣꯏꯕꯒꯤ ꯄꯨꯟꯁꯤꯒꯤ ꯃꯁꯛꯅꯤ꯫ ꯊꯥꯖꯗꯕ ꯀꯌꯥ ꯊꯥꯖꯕ ꯑꯣꯏꯍꯜꯂꯛꯏ, ꯑꯗꯨꯒ ꯊꯥꯖꯕ ꯀꯌꯥꯁꯨ ꯊꯥꯖꯕ ꯍꯥꯠꯂꯛꯇꯨꯅ ꯊꯥꯖꯗꯕ ꯃꯤꯑꯣꯏꯒꯤ ꯃꯁꯛ ꯑꯃ ꯌꯥꯝ ꯊꯨꯅꯃꯛ ꯑꯣꯜꯂꯛꯏ꯫ ꯍꯥꯏꯔꯤꯕ ꯃꯌꯥꯝꯁꯤꯒꯨꯝ ꯊꯥꯖꯔꯝꯕꯗꯒꯤ ꯌꯥꯝ ꯊꯥꯖꯗꯕꯒꯤ ꯊꯧꯗꯣꯛ ꯑꯁꯤ ꯃꯤꯀꯨꯞꯇꯨꯗ ꯄꯨꯝꯍꯦꯟ ꯃꯃꯥꯒꯤ ꯃꯐꯝꯗ ꯈꯨꯗꯣꯜ ꯑꯣꯏꯅ ꯏꯁꯣꯔꯅ ꯁꯤꯟꯅꯔꯛꯂꯤ꯫ ꯃꯪꯗ ꯐꯥꯎ ꯇꯣꯛꯈ꯭ꯔꯣ, ꯋꯥꯈꯜꯗꯨꯅ ꯅꯣꯡꯃꯇ ꯐꯥꯎꯕ ꯂꯥꯝꯁꯤꯜꯂꯒ ꯈꯜꯂꯨꯕ, ꯅꯤꯡꯂꯨꯕ ꯇꯧꯔꯨꯗꯦ ꯉꯁꯤꯒꯤ ꯃꯤꯀꯨꯞꯇꯨ ꯊꯦꯡꯅꯒꯅꯤ, ꯂꯥꯛꯀꯅꯤ ꯍꯥꯏꯕ ꯈꯜꯂꯨꯗꯕꯅꯤ ꯏꯁꯦꯡ ꯁꯦꯡꯅ ꯃꯥꯅ꯫ ꯂꯨꯁꯤ ꯑꯃꯗꯤ ꯅꯤꯡꯊꯧꯂꯦꯝꯕ ꯃꯈꯣꯏ ꯑꯅꯤ ꯅꯛꯁꯤꯟꯅꯈꯤꯒꯅꯤ ꯍꯥꯏꯅ, ꯑꯗꯨꯕꯨ ꯅꯛꯁꯤꯟꯅꯕꯗꯨꯗꯒꯤ ꯍꯦꯟꯗꯣꯔꯛꯇꯅ ꯄꯨꯟꯁꯤ ꯂꯩꯄꯨꯜ ꯁꯦꯝꯕꯒꯤ ꯆꯦꯕꯥꯎ ꯐꯥꯎꯕ ꯑꯣꯏꯅ ꯆꯠꯂꯛꯂꯦ꯫ ꯄꯨꯝꯍꯦꯟꯕ ꯃꯗꯨ ꯈꯪꯂꯨ ꯎꯔꯨꯕꯗ ꯃꯤꯀꯨꯞ ꯈꯔ ꯑꯉꯥꯎꯕ ꯑꯣꯏꯈꯤꯒꯗꯧꯔꯦ, ꯋꯥꯈꯜ ꯆꯣꯏꯊꯣꯛꯇꯨꯅ꯫ ꯂꯨꯁꯤ ꯂꯨꯍꯣꯡꯕꯒꯤ ꯆꯦꯕꯥꯎꯗꯨ ꯐꯪꯕꯗ ꯄꯥꯔꯤꯃꯥꯁꯨ ꯉꯛꯄ ꯑꯃꯗꯤ ꯂꯣꯏꯅꯈꯤꯕꯅꯤ꯫ ꯂꯨꯁꯤꯒ ꯋꯥꯔꯤ ꯋꯥꯇꯥꯏ ꯇꯧꯈ꯭ꯔ ꯃꯇꯨꯡ ꯄꯥꯔꯤ ꯌꯥꯝ ꯃꯨꯟꯅ ꯊꯥꯖꯗꯕꯒ ꯂꯣꯏꯅꯗꯨꯅ ꯏꯟꯚꯥꯏꯇꯦꯁꯟ ꯀꯥꯔꯗ ꯑꯗꯨꯗ ꯄꯥꯏ ꯄꯥꯏꯗꯨꯅ ꯌꯦꯡꯂꯒ ꯂꯩꯔꯛꯄꯅꯤ, ꯇꯦꯕꯜ ꯃꯁꯤꯗꯨꯗ ꯐꯝꯂꯒ꯫ ꯊꯥꯖꯕꯒꯤ ꯋꯥꯡꯃꯗꯅꯤ ꯉꯁꯤ ꯎꯔꯤꯕ, ꯇꯥꯔꯤꯕ ꯄꯥꯎꯁꯦ꯫ ꯃꯁꯤꯒꯤ ꯆꯦꯄꯥꯎꯁꯤꯅ ꯊꯃꯣꯏꯗ ꯁꯣꯏꯗꯅ ꯆꯩꯅꯥ, ꯆꯩꯊꯦꯡ ꯄꯤꯕꯗꯤ ꯑꯣꯏꯔꯅꯤ꯫ ꯄꯨꯟꯁꯤꯒꯤ ꯀꯨꯝꯍꯩꯁꯦ, ꯃꯊꯦꯜꯁꯦ ꯃꯈꯜ ꯃꯈꯜꯅꯤ ꯍꯥꯏꯕꯁꯦ ꯁꯦꯡꯅ ꯆꯨꯝꯕꯗꯤ ꯆꯨꯝꯃꯕꯖꯥꯠꯅꯤꯀꯣ ꯇꯧꯔꯤꯕ ꯃꯌꯥꯝꯁꯦ꯫ ꯄꯥꯔꯤ ꯃꯊꯟꯇ ꯋꯥꯍꯩ ꯈꯔꯗꯨ ꯁꯣꯟꯅ ꯁꯣꯟꯅ ꯏꯟꯚꯥꯏꯇꯦꯁꯟ ꯀꯥꯔꯗꯇꯨ ꯄꯥꯏꯔꯒ ꯁꯨꯝ ꯌꯦꯡꯂꯒ ꯂꯩꯔꯝꯕꯗꯒꯤ ꯇꯞꯅ ꯁꯠ ꯃꯥꯒꯤ ꯇꯦꯕꯜ ꯑꯗꯨꯒꯤ ꯀꯥꯆꯤꯜ ꯑꯣꯏꯔꯞ ꯂꯩꯔꯤꯕ ꯂꯩ ꯄꯥꯝꯕꯤꯒ ꯍꯥꯞꯇꯨꯅ ꯊꯝꯂꯤꯕ ꯑꯗꯨꯒꯤ ꯃꯅꯤꯡ ꯑꯣꯏꯔꯞꯅ ꯊꯝꯖꯤꯟꯈ꯭ꯔꯦ꯫ ꯑꯗꯨꯒ ꯑꯃꯨꯛ ꯍꯟꯅ ꯌꯦꯡꯂꯨꯕ ꯇꯧꯔꯨꯗ꯭ꯔꯦ ꯄꯥꯔꯤ꯫ ꯃꯤꯀꯨꯞ ꯑꯗꯨꯗ ꯄꯨꯝꯍꯦꯟꯕꯅ ꯊꯦꯡꯅꯈꯤꯕ ꯃꯈꯨꯠꯅ ꯄꯥꯏꯈꯠꯂꯨꯕ ꯏꯟꯚꯥꯏꯇꯦꯁꯟ ꯀꯥꯔꯗꯇꯨ ꯄꯥꯔꯤꯅ ꯆꯦꯛꯁꯤꯟꯕ ꯋꯥꯠꯅ ꯊꯝꯈꯤꯕ ꯂꯨꯁꯤ ꯑꯃꯗꯤ ꯅꯤꯡꯊꯧꯂꯦꯝꯕ ꯃꯈꯣꯏ ꯑꯅꯤꯒꯤ ꯂꯨꯍꯣꯡꯕꯒꯤ ꯆꯦꯕꯥꯎ ꯑꯗꯨꯅꯤ꯫ ꯄꯥꯔꯤꯁꯨ ꯄꯨꯝꯍꯦꯟꯕꯅ ꯑꯁꯨꯃꯛ ꯂꯥꯛꯀꯅꯤ ꯍꯥꯏꯅꯗꯤ ꯅꯤꯡꯂꯨꯕ ꯂꯩꯇꯕꯅ ꯑꯗꯨꯝ ꯊꯝꯂꯨꯔꯦ ꯚꯥꯞ ꯑꯣꯏꯗ꯭ꯔꯗꯨꯅ꯫ ꯄꯨꯝꯍꯦꯟꯕ ꯍꯟꯖꯤꯟꯅ ꯃꯆꯤꯟꯗꯨꯗꯒꯤ ꯁꯣꯜꯂꯛꯏ, "ꯅꯪꯒꯤ ꯂꯨꯍꯣꯡꯕ, ꯑꯗꯨꯁꯨ ꯅꯤꯡꯊꯧꯒ, ꯅꯪꯅ ꯈ꯭ꯋꯥꯏꯗꯒꯤ ꯌꯥꯗꯕ ꯃꯤꯁꯛ ꯑꯃꯒ ꯂꯨꯍꯣꯡꯕ?" ꯄꯨꯝꯍꯦꯟꯕ ꯃꯁꯥꯗꯨ ꯀꯔꯤꯅꯣꯃ ꯇꯧꯔꯛꯇꯨꯅ ꯃꯈꯨꯠꯅ ꯆꯦꯌꯔꯗꯨꯗ ꯂꯥꯝꯗꯨꯅ ꯐꯝꯂꯛꯏ꯫ ꯑꯗꯨꯒ ꯍꯟꯖꯤꯟ ꯍꯟꯖꯤꯟ ꯃꯈꯨꯠꯅ ꯄꯥꯏꯔꯤꯕ ꯕꯥꯔꯇꯣꯟ ꯑꯗꯨꯗ ꯌꯦꯡꯂꯒ ꯂꯩ꯫ ꯈꯪꯍꯧꯗꯅ ꯃꯄꯤꯁꯨ ꯇꯥꯔꯛꯂꯦ꯫ "ꯀꯩꯒꯤꯅꯣ ꯑꯁꯨꯛ ꯊꯥꯖꯗꯕ ꯃꯪꯒꯨꯝꯂꯕ ꯊꯧꯗꯣꯛ ꯑꯃ ꯑꯩꯉꯣꯟꯗ ꯄꯤꯕꯤꯔꯤꯕ? ꯃꯁꯤꯒꯤ ꯊꯥꯖꯗꯕ ꯄꯣꯠꯁꯛꯁꯤ ꯑꯩꯉꯣꯟꯗ ꯎꯍꯜꯂꯤꯁꯦ ꯁꯤ ꯀꯩꯒꯤꯅꯣ? ꯏꯁꯣꯔ, ꯑꯣꯜꯍꯟꯈꯤꯅꯨ꯫ ꯅꯪꯅ ꯂꯨꯁꯤꯒꯤ ꯄꯨꯛꯅꯤꯡ ꯋꯥꯈꯜꯗꯤ ꯑꯣꯜꯍꯟꯈꯤꯅꯨ꯫ ꯅꯨꯡꯁꯤ, ꯑꯩ ꯃꯥꯕꯨ ꯅꯨꯡꯁꯤꯌꯦ꯫ ꯑꯩ ꯅꯨꯡꯁꯤꯌꯦ꯫" ꯄꯨꯝꯍꯦꯟꯕꯗꯨ ꯃꯄꯤ ꯄꯪꯇꯥꯗ ꯇꯥꯔꯛꯂꯦ꯫ ꯃꯁꯥꯗꯨꯗ ꯀꯔꯤꯅꯣ ꯈꯪꯗꯕ ꯏꯊꯤꯜ ꯑꯃ ꯐꯥꯎꯈ꯭ꯔꯦ꯫ ꯑꯗꯨꯅ ꯍꯥꯏꯐꯝ ꯈꯪꯗ ꯆꯩꯅꯥ ꯐꯪꯂꯦ ꯄꯨꯝꯍꯦꯟꯕꯒꯤ ꯊꯃꯣꯏꯗꯣ꯫ ꯃꯇꯥꯡꯗꯨꯗ ꯄꯥꯔꯤꯁꯨ ꯆꯪꯂꯛꯏ꯫ ꯄꯥꯔꯤ ꯄꯨꯝꯍꯦꯟꯕꯒꯤ ꯃꯇꯧꯗꯨꯗ, "ꯀꯩꯅꯣ? ꯀꯩꯗꯧꯔꯦ? ꯀꯩꯗꯧꯔꯒꯦ ꯏꯇꯥꯎ? ꯄꯨꯝꯍꯦꯟꯕ, ꯀꯩꯗꯧꯔꯒꯦ ꯅꯪ?" ꯄꯨꯝꯍꯦꯟꯕꯗꯨ ꯄꯥꯔꯤꯒꯤ ꯃꯅꯥꯛꯇ ꯅꯛꯅ ꯆꯪꯁꯤꯜꯂꯛꯇꯨꯅ ꯂꯦꯞꯂꯛꯂꯦ꯫ ꯑꯗꯨꯒ ꯃꯈꯨꯠꯅ ꯄꯥꯏꯔꯤꯕ ꯕꯥꯔꯇꯣꯟꯗꯨ ꯎꯠꯇꯨꯅ, "ꯁꯤ ꯀꯩꯅꯣ? ꯁꯤ ꯀꯩꯅꯣ? ꯁꯤ ꯀꯔꯤꯅꯣ ꯄꯥꯔꯤ?" "ꯄꯨꯝꯍꯦꯟꯕ, ꯍꯥꯏꯌꯨ ꯄꯥꯔꯤ, ꯁꯤꯗ ꯎꯔꯤꯕ ꯍꯥꯞꯂꯤꯕ ꯃꯤꯡꯁꯤꯡꯁꯦ ꯀꯔꯤꯅꯣ? ꯃꯁꯤ ꯀꯔꯤꯅꯣ ꯄꯥꯔꯤ? ꯁꯤ ꯀꯔꯤꯅꯣ?" ꯍꯥꯏꯔꯒ ꯄꯨꯝꯍꯦꯟꯕ ꯃꯄꯤ ꯇꯥꯔꯛꯏ꯫ "ꯏꯇꯥꯎ, ꯁꯤ ꯑꯁꯦꯡꯕꯅꯤ꯫ ꯂꯨꯁꯤ ꯂꯨꯍꯣꯡꯈꯤꯗꯧꯔꯦ꯫ ꯃꯥ ꯂꯨꯍꯣꯡꯈꯤꯗꯧꯔꯦ꯫" ꯄꯨꯝꯍꯦꯟꯕꯅ ꯁꯠ, "ꯌꯥꯔꯣꯏ, ꯃꯗꯨꯈꯛ ꯌꯥꯔꯣꯏ꯫ ꯌꯥꯔꯣꯏ ꯄꯥꯔꯤ꯫ ꯑꯩꯅ ꯍꯧꯖꯤꯛ ꯎꯔꯤꯕ, ꯇꯥꯔꯤꯕ ꯃꯌꯥꯝꯁꯦ ꯑꯣꯏꯗꯕꯅꯤ ꯍꯥꯏꯌꯨ꯫ ꯁꯥꯁꯤꯟꯅꯕ ꯑꯣꯏꯍꯜꯂꯨ ꯄꯥꯔꯤ꯫" "ꯄꯨꯝꯍꯦꯟꯕ꯫" "ꯄꯥꯔꯤ, ꯂꯨꯁꯤꯅ ꯅꯤꯡꯊꯧꯂꯦꯝꯕ ꯌꯥꯗꯕꯅꯤ, ꯁꯨꯛꯌꯥ ꯌꯥꯗꯕꯅꯤ꯫ ꯅꯤꯡꯊꯧꯂꯦꯝꯕꯅ ꯁꯣꯏꯗꯅ ꯃꯥꯅ ꯂꯨꯁꯤꯕꯨ ꯅꯝꯍꯥ ꯇꯧꯕ ꯑꯣꯏꯔꯝꯒꯅꯤ꯫ ꯁꯤ ꯁꯣꯏꯗꯅ ꯑꯣꯏꯔꯝꯒꯅꯤ ꯄꯥꯔꯤ꯫" "ꯄꯨꯝꯍꯦꯟꯕ, ꯍꯧꯖꯤꯛꯇꯤ ꯅꯪꯒ ꯂꯨꯁꯤꯒ ꯀꯔꯤꯝꯇ ꯊꯣꯛꯅꯗ꯭ꯔꯦ, ꯃꯔꯤ ꯑꯝꯇ ꯂꯩꯅꯗ꯭ꯔꯦ꯫ ꯑꯗꯨꯅ ꯅꯪ ꯍꯦꯟꯅ ꯈꯟꯖꯤꯜꯂꯅꯨꯕ꯫" "ꯄꯥꯔꯤ, ꯌꯥꯔꯣꯏ꯫ ꯂꯨꯁꯤ ꯑꯩꯈꯣꯏꯅꯤꯒꯤ ꯅꯨꯡꯁꯤꯕ ꯂꯩꯔꯤ, ꯍꯧꯖꯤꯛꯁꯨ ꯂꯩꯔꯤꯌꯦ꯫" "ꯄꯨꯝꯍꯦꯟꯕ, ꯌꯥꯔꯦꯁꯦ꯫ ꯁꯤ ꯅꯉꯣꯟꯗ ꯀꯥꯟꯅꯗ꯭ꯔꯕ ꯋꯥꯍꯩꯗꯣ ꯑꯣꯏꯔꯦ꯫ ꯍꯥꯏꯔꯒ ꯄꯥꯔꯤ ꯄꯨꯝꯍꯦꯟꯕꯒꯤ ꯃꯈꯨꯠꯇꯒꯤ ꯏꯟꯚꯥꯏꯇꯦꯁꯟ ꯀꯥꯔꯗ ꯑꯗꯨ ꯂꯧꯏ ꯇꯥꯞ, ꯑꯗꯨꯒ ꯃꯁꯤ ꯑꯃꯗ ꯂꯪꯁꯤꯟꯗꯨꯅ ꯊꯝꯈ꯭ꯔꯦ꯫ "ꯑꯩ ꯂꯣꯏꯁꯤꯟꯕ ꯂꯣꯏꯔꯦ, ꯆꯠꯅꯕ ꯇꯧꯁꯦ꯫" ꯄꯨꯝꯍꯦꯟꯕ ꯂꯦꯞꯂꯤꯕꯗꯨꯗꯒꯤ ꯃꯁꯤ ꯈꯖꯤꯛ ꯐꯥꯎꯕ ꯑꯍꯣꯡꯕ ꯂꯩꯇ꯫ "ꯃꯥꯒꯤ ꯄꯨꯛꯅꯤꯡ ꯋꯥꯈꯜꯗꯣ ꯁꯦꯡꯅ ꯁꯦꯡꯅ ꯑꯣꯜꯂꯝꯂꯗ꯭ꯔꯥ ꯄꯥꯔꯤ? ꯂꯨꯁꯤꯅ ꯑꯩꯁꯦ ꯅꯨꯡꯁꯤꯕ ꯃꯆꯦꯠ ꯑꯃꯠꯇ ꯐꯥꯎꯕ ꯄꯣꯛꯂꯝꯂꯔꯣꯏꯗ꯭ꯔꯥ? ꯀꯩꯒꯤꯅꯣ ꯃꯥꯅ ꯑꯩꯒꯤ ꯊꯃꯣꯏ ꯁꯣꯛꯅꯕ ꯊꯕꯛ ꯇꯧꯔꯤꯕ? ꯑꯩꯉꯣꯟꯗ ꯃꯥꯒꯤꯁꯦ ꯇꯧꯒꯦ ꯍꯥꯏꯅ ꯇꯧꯔꯛꯂꯤꯕ꯭ꯔꯥ? ꯄꯥꯔꯤ, ꯂꯨꯁꯤꯅ ꯈꯜꯂꯤꯁꯤ ꯀꯩꯅꯣ? ꯃꯥꯅ ꯈꯜꯂꯤꯁꯤ ꯀꯩꯅꯣ ꯄꯥꯔꯤ?" ꯄꯨꯝꯍꯦꯟꯕꯒꯤ ꯈꯣꯟꯖꯦꯜꯗꯨ ꯑꯣꯜꯂꯤ, ꯊꯃꯣꯏ ꯁꯣꯛꯄꯒꯤ ꯁꯣꯟꯊꯥꯡꯅꯕ ꯈꯣꯟꯖꯦꯜꯒꯨꯝ ꯇꯧꯈ꯭ꯔꯦ꯫ ꯄꯥꯔꯤꯅ, "ꯄꯨꯝꯍꯦꯟꯕ, ꯑꯩꯅ ꯍꯥꯏꯕꯗꯨꯅꯤ, ꯍꯧꯖꯤꯛꯇꯤ ꯅꯪ ꯃꯥ ꯀꯔꯤꯝꯇ ꯃꯔꯤ ꯂꯩꯅꯗ꯭ꯔꯦ꯫ ꯁꯤꯗ ꯅꯪꯅ ꯊꯣꯏꯅ ꯍꯦꯟꯅ ꯈꯟꯖꯤꯟꯕꯒꯤ ꯀꯥꯟꯅꯕ ꯃꯔꯝ ꯑꯃꯠꯇ ꯂꯩꯇꯦ꯫ ꯈꯟꯖꯤꯜꯂꯨꯔꯅꯨ ꯁꯦꯡꯅ ꯅꯪ꯫" "ꯄꯥꯔꯤ꯫" ꯄꯨꯝꯍꯦꯟꯕ ꯋꯥꯍꯩꯗꯨꯒ ꯂꯣꯏꯅꯅ ꯄꯥꯔꯤꯗ ꯀꯣꯟꯁꯤꯜꯂꯛꯂꯦ, ꯑꯗꯨꯒ ꯅꯨꯄꯥ ꯅꯠꯇꯒꯨꯝ ꯃꯄꯤ ꯇꯥꯔꯛꯇꯨꯅ, "ꯑꯩꯒꯤ ꯊꯃꯣꯏꯁꯤꯅ ꯃꯥꯕꯨ, ꯃꯍꯥꯛꯄꯨ ꯅꯨꯡꯁꯤꯖꯕꯅꯤ꯫ ꯑꯗꯨꯒ ꯀꯔꯤꯒꯤꯅꯣ, ꯑꯩꯒꯤ ꯀꯔꯤ ꯏꯔꯥꯜ, ꯀꯔꯤ ꯑꯁꯣꯏꯕ ꯂꯩꯈꯤꯕꯅꯅꯣ ꯑꯩꯒꯤ ꯑꯣꯏꯅ ꯂꯨꯁꯤ ꯑꯣꯏꯖꯕ ꯐꯪꯗ꯭ꯔꯤꯕ? ꯁꯤ ꯀꯔꯤꯒꯤꯅꯣ ꯄꯥꯔꯤ? ꯑꯩꯒꯤ ꯊꯃꯣꯏꯁꯦ ꯁꯥꯊꯤꯅ ꯋꯥꯔꯦ꯫ ꯆꯩꯅꯥ ꯐꯪꯅ, ꯃꯈꯣꯜ ꯊꯣꯛꯅ, ꯈꯣꯟꯖꯦꯜ ꯊꯣꯛꯅ ꯋꯥꯔꯦ ꯄꯥꯔꯤ꯫" ꯄꯥꯔꯤꯁꯨ ꯄꯨꯝꯍꯦꯟꯕꯕꯨ ꯄꯣꯞ ꯄꯣꯞ ꯃꯁꯥꯗ ꯊꯥꯔꯗꯨꯅ, "ꯄꯨꯟꯁꯤ ꯍꯥꯏꯁꯤ ꯃꯈꯜ ꯃꯊꯦꯜꯅꯤ ꯏꯇꯥꯎ꯫ ꯁꯨꯃꯥꯏꯅ ꯈꯟꯗꯣꯛꯄ ꯇꯝꯃꯨ" ꯍꯥꯏꯔꯒ ꯄꯨꯝꯍꯦꯟꯕꯕꯨ ꯃꯉꯣꯟꯗꯒꯤ ꯆꯤꯡꯊꯣꯛꯏ꯫ ꯄꯨꯝꯍꯦꯟꯕꯁꯨ ꯄꯥꯔꯤ ꯀꯣꯜꯂꯝꯕꯗꯨ ꯇꯣꯛꯂꯒ, "ꯄꯥꯔꯤ, ꯑꯩ ꯃꯥꯒ ꯎꯅꯕ ꯄꯥꯝꯃꯤ꯫ ꯑꯩ ꯃꯥꯒ ꯋꯥꯔꯤ ꯁꯥꯟꯅꯕ ꯄꯥꯝꯃꯤ ꯄꯥꯔꯤ꯫" "ꯅꯪꯒꯤ ꯃꯗꯨꯒꯤ ꯋꯥꯗꯨ ꯑꯣꯏꯔꯔꯣꯏ ꯄꯨꯝꯍꯦꯟꯕ, ꯅꯪ ꯇꯨꯃꯤꯟꯅ ꯂꯩꯁꯤꯟꯈ꯭ꯔꯣ꯫" ꯄꯨꯝꯍꯦꯟꯕꯗꯨ ꯆꯥꯛꯅ ꯃꯈꯨꯠꯇꯨ ꯈꯨꯗꯨꯝ ꯇꯥꯁꯤꯟꯖ ꯂꯩꯔꯛꯏ꯫ ꯄꯥꯔꯤ ꯃꯥꯁꯨ ꯃꯥꯒꯤ ꯃꯇꯥꯎꯒꯤ ꯃꯇꯧꯁꯤ ꯈꯪꯏ, ꯑꯗꯨꯕꯨ ꯇꯨꯃꯤꯟ ꯑꯣꯏꯅ ꯑꯗꯨꯃꯛ ꯂꯩꯁꯤꯟꯈ꯭ꯔꯦ, ꯑꯍꯦꯟꯕ ꯋꯥ ꯂꯥꯡ ꯉꯥꯡꯈꯤꯗ꯭ꯔꯦ꯫ ꯅꯨꯡꯊꯤꯜꯒꯤ ꯃꯇꯝ ꯑꯃꯅꯤ꯫ ꯌꯥꯝ ꯊꯥꯖꯗꯅ ꯉꯁꯤꯁꯤ ꯃꯌꯣꯜꯁꯅꯥ ꯃꯥꯒꯤꯅ ꯆꯥꯟꯅꯖꯕꯤ ꯃꯇꯥ ꯑꯅꯤꯗꯨ ꯀꯣꯏꯊꯣꯔꯛꯂꯝꯃꯤ꯫ ꯃꯌꯣꯜ ꯁꯅꯥꯒꯤ ꯑꯅꯧꯕ ꯌꯨꯝ ꯑꯁꯤꯗ ꯅꯨꯄꯤ ꯑꯅꯤꯗꯨ ꯍꯧꯅꯗꯨꯅ ꯆꯠꯂꯨꯁꯤ, ꯎꯅꯔꯨꯁꯤ ꯍꯥꯏꯅꯔꯒ ꯍꯧꯅꯗꯨꯅ ꯂꯥꯛꯄꯅꯤ꯫ ꯀꯔꯤ ꯀꯔꯤꯅꯣ ꯑꯆꯥ ꯑꯊꯛ ꯅꯤꯡꯊꯤꯅ ꯇꯧꯔ ꯃꯇꯨꯡ ꯏꯟꯗꯨꯒꯁꯨ ꯁꯛꯈꯪ ꯃꯥꯏꯈꯪꯅꯖꯈ꯭ꯔꯦ꯫ ꯃꯌꯣꯜ ꯁꯅꯥꯒꯤ ꯀꯥꯗ ꯑꯍꯨꯝꯗꯨ ꯑꯃꯨꯛ ꯂꯥꯛꯇꯨꯅ ꯂꯩꯔꯛꯏ꯫ ꯄ꯭ꯔꯦꯃꯤꯅ ꯃꯌꯣꯜ ꯁꯅꯥꯒꯤ ꯏꯃꯨꯡꯒꯤ ꯑꯀꯣꯏꯕꯗꯨ ꯌꯦꯡꯂꯒ, "ꯃꯁꯥꯒ ꯌꯥꯝ ꯅꯥꯟꯅ ꯂꯩꯀꯣ ꯑꯩꯈꯣꯏꯒꯤ ꯃꯧ ꯑꯅꯧꯕꯤꯁꯦ꯫" ꯃꯌꯣꯜ ꯁꯅꯥ ꯈꯨꯝꯗꯦ, ꯅꯣꯛꯃꯤ ꯅꯣꯛꯃꯤ ꯑꯣꯏꯅ ꯇꯧꯏ꯫ ꯃꯤꯁꯅꯥꯅ ꯑꯣꯏꯅ ꯑꯃꯨꯛ, "ꯑꯅꯧꯕꯤ ꯍꯥꯏꯁꯤꯗꯤ ꯁꯤ ꯃꯉꯥꯏ ꯀꯩꯅꯣ" ꯍꯥꯏꯔꯒ ꯅꯣꯛꯏ꯫ ꯑꯍꯨꯝꯗꯣ ꯊꯥꯔꯤꯕ ꯀꯥꯒꯤ ꯁꯣꯐꯥꯗꯨꯗ ꯐꯝꯊꯃꯤꯟꯅꯗꯨꯅ ꯂꯩꯔꯛꯏ꯫ ꯄ꯭ꯔꯦꯃꯤꯅ, "ꯑꯗꯣ ꯗꯥ ꯄꯨꯝꯍꯦꯟꯕꯗꯤ ꯀꯗꯥꯏ ꯆꯠꯈꯤꯒꯦ? ꯂꯩꯕ ꯎꯗꯦꯅ꯫" ꯃꯌꯣꯜ ꯁꯅꯥ ꯈꯣꯟꯖꯦꯜ ꯇꯞꯂꯤ ꯇꯞꯂꯤ, "ꯊꯕꯛ ꯆꯠꯂꯤ ꯃꯥꯗꯤ, ꯑꯗꯨꯝ ꯆꯠꯂꯤ, ꯑꯗꯨꯅ ꯂꯩꯇꯤꯌꯦ ꯌꯨꯝꯗꯗꯤ ꯀꯌꯥ ꯁꯨꯝ ꯀꯥꯟꯁꯦ꯫" "ꯑꯣ, ꯑꯗꯣ ꯃꯌꯣꯜ ꯁꯅꯥ꯫" "ꯀꯩꯕꯨꯅꯣ ꯍꯥꯏꯌꯨ꯫" "ꯅꯣꯏꯅꯤ, ꯗꯥ ꯄꯨꯝꯍꯦꯟꯕꯒ ꯅꯣꯏꯅꯤ ꯈꯔ ꯈꯔꯗꯤ ꯌꯥꯅꯔꯕꯣ? ꯍꯥꯟꯅꯗꯒꯤ ꯈꯔꯗꯤ ꯅꯛꯁꯤꯟꯅꯕ ꯍꯧꯔꯕ ꯅꯠꯇ꯭ꯔꯣ?" ꯃꯌꯣꯜ ꯁꯅꯥ ꯇꯞꯅ ꯑꯗꯨꯃꯛ, "ꯈꯪꯗꯦꯗ ꯄ꯭ꯔꯦꯃꯤ, ꯑꯩꯁꯨ ꯀꯔꯤ ꯍꯥꯏꯒꯗꯕꯅꯣ ꯍꯥꯏꯕ ꯑꯩ ꯁꯦꯡꯅ ꯈꯪꯗ꯭ꯔꯦ꯫" ꯃꯤꯁꯅꯥꯅ ꯑꯃꯨꯛ, "ꯑꯦ, ꯀꯩꯅꯣ ꯍꯥꯏꯁꯤꯕꯣ? ꯍꯧꯖꯤꯛꯐꯥꯎ ꯗꯥ ꯄꯨꯝꯍꯦꯟꯕ ꯅꯣꯏꯅꯤ ꯀꯩꯝ ꯅꯨꯡꯁꯤꯅꯕꯒꯤ ꯃꯔꯤ ꯑꯝꯇ ꯂꯩꯅꯗ꯭ꯔꯤꯕꯣ?" "ꯍꯣꯏ, ꯂꯩꯅꯗ꯭ꯔꯤ ꯍꯥꯏꯕ ꯌꯥꯔꯤꯌꯦ꯫" "ꯑꯁ, ꯂꯨꯍꯣꯡꯕꯗꯤ ꯐꯥꯒꯤ ꯐꯥꯒꯤꯗꯒꯤ ꯀꯨꯏꯁꯤꯜꯂꯛꯂꯁꯤꯕꯣ?" "ꯑꯩ ꯈꯪꯗ꯭ꯔꯦꯗ ꯃꯤꯁꯅꯥ, ꯄ꯭ꯔꯦꯃꯤ꯫ ꯑꯩꯅ ꯊꯥꯡꯂꯛꯂꯤꯕ ꯈꯣꯡꯊꯥꯡꯁꯦ ꯁꯣꯏꯔꯕ꯭ꯔꯥ ꯍꯥꯏꯅ ꯑꯩ ꯏꯊꯟꯇ ꯈꯟꯖꯔꯛꯂꯦ꯫" ꯄ꯭ꯔꯦꯃꯤꯅ, "ꯑꯗꯨꯒꯤꯗꯤ ꯅꯪ ꯀꯔꯤꯝꯇ ꯈꯟꯖꯤꯟꯒꯅꯨ ꯃꯌꯣꯜ ꯁꯅꯥ, ꯄꯨꯛꯅꯤꯡ ꯁꯣꯟꯊꯒꯅꯨ, ꯋꯥꯈꯜ ꯍꯟꯊꯒꯅꯨ꯫ ꯑꯩꯒꯤ ꯅꯨꯡꯁꯤꯕꯅ ꯃꯥꯕꯨ ꯈꯨꯗꯨꯝ ꯆꯟꯗꯨꯅ ꯂꯥꯛꯁꯤꯜꯂꯒ ꯊꯝꯂꯅꯤ ꯍꯥꯏꯅ ꯑꯁꯥ ꯇꯧꯔꯨꯕ ꯑꯩ ꯉꯁꯤꯗꯤ ꯃꯥꯏꯊꯤꯔꯦ, ꯁꯦꯡꯅ ꯃꯥꯏꯊꯤꯔꯦ꯫ ꯃꯌꯣꯜ ꯁꯅꯥ, ꯃꯥꯒ ꯂꯨꯍꯣꯡꯗꯨꯅ ꯂꯩꯔꯕꯤ, ꯃꯅꯥꯛꯇ ꯂꯦꯡꯗ ꯃꯥꯒꯤ ꯅꯨꯡꯁꯤꯕꯕꯨ ꯃꯤꯈ꯭ꯌꯥ ꯑꯣꯏꯅ ꯅꯤꯖꯔꯤꯕꯤ ꯑꯩꯉꯣꯟꯗ ꯅꯨꯡꯁꯤꯕ ꯄꯣꯛꯄꯤꯕꯒꯤ ꯃꯍꯨꯠ ꯃꯥꯒꯤ ꯍꯥꯟꯅꯒꯤ ꯅꯨꯡꯁꯤꯕꯗꯨꯗ ꯑꯗꯨꯝ ꯂꯨꯞꯇꯨꯅ ꯊꯥꯎꯗꯨꯅ ꯂꯩꯈ꯭ꯔꯦ꯫ ꯃꯥ ꯂꯩꯈ꯭ꯔꯦ꯫ ꯄꯨꯛꯅꯤꯡ ꯋꯥꯈꯜ ꯍꯛꯆꯤꯟꯅ ꯅꯨꯡꯁꯤꯖꯔꯨꯔ ꯃꯥꯜꯂꯤ꯫" ꯃꯌꯣꯜ ꯁꯅꯥꯒꯤ ꯅꯨꯡꯉꯥꯏꯇꯕ ꯃꯇꯧ ꯑꯗꯨꯗ ꯂꯥꯛꯂꯤꯕꯤ ꯃꯇꯥ ꯑꯅꯤꯗꯨꯁꯨ ꯅꯨꯡꯉꯥꯏꯇ꯭ꯔꯦ꯫ "ꯀꯩꯅꯣ, ꯍꯧꯖꯤꯛ ꯐꯥꯎꯕꯨ ꯗꯥ ꯄꯨꯝꯍꯦꯟꯕꯗꯣ ꯆꯦ ꯂꯨꯁꯤ ꯅꯨꯡꯁꯤꯔꯒ ꯑꯗꯨꯝ ꯂꯩꯔꯤ ꯖꯥꯠꯂꯣ? ꯃꯥ ꯃꯁꯥ ꯂꯨꯍꯣꯡꯂꯦ, ꯌꯨꯝ ꯄꯥꯜꯂꯦ ꯍꯥꯏꯕ ꯀꯥꯎꯕ ꯃꯈꯩ꯫" ꯃꯤꯁꯅꯥꯅ ꯑꯃꯨꯛ, "ꯑꯗꯨꯅꯤ, ꯃꯥꯅ ꯐꯅ ꯅꯨꯡꯁꯤꯔꯁꯨ ꯑꯣꯏꯁꯨ ꯑꯣꯏꯔꯣꯏꯗꯧꯗꯣ꯫ ꯑꯗꯨꯅꯤ꯫" "ꯃꯌꯣꯜꯁꯅꯥ, ꯑꯩ ꯄꯥꯎ ꯑꯃ ꯇꯥꯏꯌꯦ, ꯆꯦ ꯂꯨꯁꯤꯒꯤ꯫" ꯃꯌꯣꯜꯁꯅꯥꯗꯨ ꯃꯤꯁꯅꯥꯗ ꯌꯦꯡꯂꯛꯏ, ꯄ꯭ꯔꯦꯃꯤꯁꯨ ꯌꯦꯡꯂꯛꯇꯨꯅ꯫ "ꯑꯦ, ꯀꯩ ꯄꯥꯎꯅꯣ ꯍꯥꯏꯁꯦ?" ꯃꯤꯁꯅꯥ ꯇꯞꯅ ꯑꯗꯨꯃꯛ, "ꯑꯩꯅ ꯁꯨꯝ ꯇꯥꯕꯗ ꯆꯦ ꯂꯨꯁꯤꯗꯣ ꯂꯨꯍꯣꯡꯗꯧꯔꯦ ꯍꯥꯏꯌꯦ, ꯏꯀꯨꯏ ꯀꯨꯏꯗꯅ꯫" "ꯑꯍ, ꯀꯩꯅꯣ ꯍꯥꯏꯁꯤꯕꯣ?" ꯃꯌꯣꯜꯁꯅꯥꯁꯨ ꯉꯛꯅ, "ꯀꯩꯅꯣ ꯃꯤꯁꯅꯥ, ꯅꯪꯅ ꯍꯥꯏꯁꯤ ꯑꯁꯦꯡꯕꯔꯣ? ꯅꯠꯇꯦ, ꯀꯅꯥꯗ, ꯀꯅꯥꯒꯅꯣ, ꯅꯨꯄꯥ ꯀꯅꯥꯒꯅꯣ ꯃꯤꯁꯅꯥ?" "ꯃꯉꯣꯟꯗ ꯍꯥꯟꯅꯗꯒꯤ ꯅꯨꯡꯁꯤꯇꯗꯅ ꯍꯥꯏꯕ ꯆꯦ ꯂꯨꯁꯤꯕꯨ ꯌꯥꯝ ꯅꯨꯡꯁꯤꯖꯕ ꯅꯨꯄꯥ ꯅꯤꯡꯊꯧ ꯂꯦꯝꯕ ꯍꯥꯏꯗꯣ, ꯑꯗꯨꯗꯨꯒꯅꯦ ꯍꯥꯏꯌꯦ ꯃꯥꯒ꯫" ꯃꯌꯣꯜꯁꯅꯥꯗꯣ ꯋꯥꯈꯜꯗꯨꯗ ꯌꯥꯝ ꯊꯥꯖꯗꯕ ꯑꯃ ꯄꯣꯛꯈ꯭ꯔꯦ꯫ ꯃꯪꯗ ꯐꯥꯎ ꯃꯪꯂꯣꯏꯗꯕ ꯃꯪꯂꯥꯟ ꯑꯃ ꯃꯪꯂꯛꯄꯒꯨꯝ ꯐꯥꯎꯔꯦ꯫ ꯃꯗꯨꯕꯨ ꯄ꯭ꯔꯦꯃꯤꯒ ꯃꯤꯁꯅꯥꯒꯗꯤ ꯍꯥꯏꯅꯔꯤ ꯍꯥꯏꯔꯛꯏ꯫ ꯃꯌꯣꯜꯁꯅꯥꯗꯁꯨ ꯑꯣꯟꯁꯤꯜꯂꯒ ꯄ꯭ꯔꯦꯃꯤꯅ, "ꯃꯌꯣꯜꯁꯅꯥ, ꯅꯪ ꯃꯁꯤꯒꯤ ꯄꯥꯎꯁꯤꯅ ꯅꯪꯉꯣꯟꯗ ꯌꯥꯝ ꯀꯥꯟꯅꯕ, ꯑꯐꯕ ꯄꯥꯎ ꯍꯥꯏꯕꯗꯣ ꯑꯣꯏꯔꯦ, ꯅꯪꯉꯣꯟꯗꯗꯤ ꯑꯣꯏꯔꯦ꯫ ꯅꯪꯒꯤ ꯑꯁꯥꯒꯤ ꯃꯌꯣꯜ ꯑꯃ ꯆꯣꯡꯂꯛꯄꯒ ꯆꯞ ꯃꯥꯟꯅꯔꯦ꯫" ꯃꯌꯣꯜꯁꯅꯥ ꯏꯉꯛ ꯉꯛꯅ, "ꯀꯔꯤꯕꯣ? ꯀꯔꯝꯅꯅꯣ ꯅꯣꯏꯅ ꯍꯥꯏꯔꯤꯕꯗꯨꯕꯨ ꯄ꯭ꯔꯦꯃꯤ?" "ꯇꯥ ꯄꯨꯝꯍꯦꯟꯕꯅ ꯂꯨꯞꯂꯤꯕ, ꯉꯥꯎꯔꯤꯕꯁꯦ ꯆꯦ ꯂꯨꯁꯤꯒꯤ ꯋꯥꯈꯜꯗꯅꯤ꯫ ꯃꯔꯝꯗꯨꯅ ꯆꯦ ꯂꯨꯁꯤꯅ ꯂꯨꯍꯣꯡꯗꯨꯅ ꯑꯇꯣꯞꯄ ꯅꯨꯄꯥꯗ ꯌꯨꯝ ꯄꯥꯟꯈ꯭ꯔꯒꯗꯤ ꯃꯥ ꯗꯥ ꯄꯨꯝꯍꯦꯟꯕꯅ ꯏꯆꯦ ꯂꯨꯁꯤ ꯅꯨꯡꯁꯤꯔꯁꯨ ꯄꯥꯝꯂꯕꯁꯨ ꯀꯔꯤꯁꯨ ꯇꯧꯕ ꯉꯝꯂꯔꯣꯏ, ꯌꯥꯔꯣꯏ꯫ ꯃꯔꯝꯗꯨꯅ ꯅꯪꯉꯣꯟꯗ, ꯅꯪꯕꯨ ꯇꯞꯅ ꯇꯞꯅ ꯅꯨꯡꯁꯤꯔꯛꯄ ꯍꯥꯏꯕꯁꯦ ꯃꯁꯥꯅ ꯑꯗꯨꯝ ꯇꯥꯕꯅꯤ꯫" ꯃꯌꯣꯜꯁꯅꯥꯅ ꯃꯣꯜꯂꯤ ꯃꯣꯜꯂꯤ, "ꯅꯣꯏꯅ ꯍꯥꯏꯔꯤꯕꯁꯤꯕꯨ ꯑꯁꯦꯡꯕ ꯑꯣꯏꯒꯗ꯭ꯔꯥꯅꯦ ꯄ꯭ꯔꯦꯃꯤ?" ꯃꯤꯁꯅꯥꯅ ꯑꯃꯨꯛ, "ꯑꯣꯏꯊꯣꯛꯀꯅꯤ, ꯑꯣꯏꯊꯣꯛꯄ ꯌꯥꯕꯒꯤ ꯊꯥꯖꯕ ꯂꯩ꯫ ꯆꯦ ꯂꯨꯁꯤꯅ ꯑꯃꯨꯛ ꯍꯦꯟꯅ ꯂꯥꯞꯈꯤꯕ ꯍꯥꯏꯕꯁꯦ ꯑꯐꯕ ꯑꯣꯏꯒꯗꯣꯏꯅꯤ꯫" ꯃꯌꯣꯜꯁꯅꯥ ꯍꯥꯏꯐꯝ ꯈꯪꯗꯕ, ꯈꯟꯐꯝ ꯈꯪꯗꯕ ꯃꯑꯣꯡ ꯑꯃꯗ ꯏꯇꯥꯎ ꯇꯥꯎꯅ ꯃꯁꯥꯗꯣ, "ꯈꯪꯗ꯭ꯔꯦꯗ, ꯃꯐꯝꯗꯒꯤ ꯐꯅ ꯆꯦꯜꯂꯕꯁꯨ ꯅꯨꯡꯁꯤꯕꯗꯤ ꯍꯣꯡꯕꯨ ꯍꯣꯡꯈꯤꯒꯗ꯭ꯔꯅꯦ? ꯇꯥ ꯍꯦꯟꯅ ꯑꯩꯁꯦ ꯅꯨꯡꯁꯤꯕ ꯐꯥꯎꯔꯛꯈꯤꯗ꯭ꯔꯅꯦ? ꯑꯩꯕꯨ ꯇꯧꯉꯝꯕꯤ ꯃꯤꯊꯤꯟ ꯀꯥꯏ ꯍꯥꯏꯅ ꯍꯟꯖꯤꯟ ꯍꯟꯖꯤꯟ ꯆꯩꯔꯤꯕ ꯃꯥꯒꯤ ꯆꯤꯟꯕꯥꯜ ꯑꯗꯨꯗꯒꯤ ꯑꯩꯕꯨ ꯅꯨꯡꯁꯤꯕꯤꯕꯒꯤ ꯋꯥꯍꯩ ꯍꯥꯏꯕ ꯍꯩꯔꯛꯈꯤꯗ꯭ꯔꯅꯦ? ꯑꯩꯅ ꯊꯥꯖꯕ ꯐꯪꯈꯤꯗ꯭ꯔꯅꯦ? ꯊꯥꯖꯗꯦ, ꯑꯩ ꯊꯥꯖꯗꯦ꯫" ꯃꯌꯣꯜꯁꯅꯥ, ꯊꯥꯖꯗꯕ ꯀꯌꯥ ꯄꯨꯟꯁꯤꯜꯂꯒ ꯊꯥꯖꯕ ꯑꯃ ꯑꯣꯏꯍꯜꯂꯛꯄꯅꯤ꯫ ꯅꯪ ꯅꯤꯡꯍꯟꯅꯒꯅꯨ꯫ ꯁꯣꯏꯗꯅ ꯗꯥ ꯗꯥ ꯄꯨꯝꯍꯦꯟꯕꯒꯤ ꯄꯨꯛꯅꯤꯡ ꯋꯥꯈꯜ ꯑꯣꯜꯂꯛꯈꯤꯅꯤ, ꯍꯣꯡꯂꯛꯈꯤꯒꯅꯤ, ꯁꯣꯏꯗꯅ ꯑꯣꯜꯂꯛꯈꯤꯒꯅꯤ꯫ ꯍꯣꯏ, ꯐꯔꯦ, ꯑꯩ ꯉꯥꯏꯔꯒꯦ꯫ ꯃꯇꯝꯗꯨ ꯐꯥꯎꯕ ꯑꯩ ꯉꯥꯏꯔꯒꯦ꯫ ꯑꯩꯅ ꯉꯝꯂꯤꯕ ꯃꯈꯩ ꯑꯩ ꯇꯨꯃꯤꯟ ꯂꯩꯁꯤꯟꯗꯨꯅ ꯂꯩꯔꯒꯦ꯫" ꯄ꯭ꯔꯦꯃꯤꯅ, "ꯅꯨꯄꯤ ꯑꯃꯒꯤ ꯑꯋꯥꯕ, ꯅꯨꯡꯉꯥꯏꯇꯕ ꯃꯇꯧ ꯑꯃ ꯎꯕꯗ ꯅꯨꯄꯥ ꯑꯃꯠꯇꯅ ꯅꯨꯡꯉꯥꯏꯊꯣꯛꯅ ꯅꯣꯛꯂꯒ ꯌꯦꯡꯗꯨꯅ ꯂꯩꯕ ꯉꯝꯗꯕꯅꯤ, ꯃꯌꯣꯜꯁꯅꯥ꯫ ꯑꯗꯨꯅ ꯅꯪ ꯋꯥꯔꯨꯒꯅꯨ꯫" "ꯅꯣꯏꯅ ꯈꯪꯗꯕꯒꯤꯅꯤ꯫ ꯃꯥꯒꯤ ꯊꯃꯣꯏꯗꯤ ꯃꯌꯥꯝꯒ ꯃꯥꯟꯅꯗꯦ꯫ ꯃꯅꯨꯡ ꯑꯁꯨꯛ ꯀꯜꯂꯤ꯫ ꯑꯗꯨꯗ ꯅꯠꯇꯅ ꯗꯨꯔꯕꯥꯁꯥꯒꯤ ꯁꯛꯂꯣꯟꯗꯅꯤ ꯃꯥꯅ ꯑꯩꯕꯨ ꯑꯣꯠꯂꯤꯕ, ꯅꯩꯔꯛꯂꯤꯕ ꯃꯌꯥꯝꯁꯦ ꯋꯥ ꯉꯥꯛꯇ꯫ ꯃꯌꯣꯜꯁꯅꯥ, ꯑꯗꯨꯕꯨ ꯑꯩ ꯃꯥꯅ ꯑꯣꯠꯂꯛꯄ, ꯇꯧꯔꯛꯄ ꯁꯔꯩ ꯃꯌꯥꯝꯁꯦ ꯈꯨꯗꯤꯡꯃꯛ ꯂꯣꯏꯅ ꯈꯥꯡꯂꯒ ꯂꯩꯈꯤꯒꯦ, ꯂꯩꯈꯤꯒꯅꯤ ꯍꯥꯏꯅꯗꯤ ꯅꯤꯡꯗꯨꯅ ꯉꯁꯤ ꯐꯥꯎꯕ ꯆꯞ ꯌꯨꯡꯅ ꯂꯦꯞꯂꯒ ꯂꯩꯕꯅꯤ꯫" ꯃꯌꯣꯜꯁꯅꯥ ꯋꯥꯍꯩꯗꯣ ꯍꯥꯏꯕꯒ ꯃꯄꯨꯛꯅꯤꯡ ꯅꯨꯡꯁꯤꯔꯛꯇꯨꯅ ꯄꯤꯔꯥ ꯊꯥꯡꯂꯛꯏ ꯃꯃꯤꯠꯇꯣ꯫ "ꯅꯣꯡꯃ ꯅꯠꯇ꯭ꯔꯒ ꯅꯣꯡꯃꯗꯤ ꯅꯪꯒꯤ ꯅꯨꯡꯁꯤꯕ, ꯅꯪꯒꯤ ꯑꯋꯥꯕ ꯁꯣꯏꯗꯅ ꯎꯔꯛꯈꯤꯒꯅꯤ, ꯃꯌꯣꯜꯁꯅꯥ꯫ ꯑꯁꯦꯡꯕ ꯅꯨꯡꯁꯤꯕ ꯊꯤꯕꯗꯤ ꯌꯥꯝꯅ ꯋꯥꯏ꯫ ꯋꯥꯔ ꯋꯥꯔꯒ ꯃꯩꯆꯥꯛ ꯐꯪꯂ ꯐꯪꯂꯒ ꯅꯨꯡꯁꯤꯕꯒꯤ ꯃꯌꯥꯏ ꯃꯒꯨꯜꯗ ꯅꯠꯇꯅ ꯃꯁꯛ ꯃꯑꯣꯡꯁꯨ ꯐꯖꯅ ꯍꯦꯜꯂꯤ ꯍꯥꯏꯅ ꯍꯥꯏꯅꯕꯗꯨꯅꯤ꯫ ꯑꯗꯨꯅ ꯅꯪ ꯅꯨꯡꯉꯥꯏꯇꯕ ꯀꯩꯁꯨ ꯈꯟꯒꯅꯨ꯫" ꯃꯤꯁꯅꯥꯅ ꯑꯃꯨꯛꯁꯨ ꯍꯥꯏꯖꯤꯜꯂꯛꯏ, "ꯑꯁꯦꯡꯕꯅꯦ ꯃꯌꯣꯜꯁꯅꯥ, ꯅꯪꯒꯤ ꯅꯨꯡꯁꯤꯕꯗꯨꯅ ꯑꯁꯦꯡꯕ ꯑꯣꯏꯔꯕꯗꯤ ꯁꯣꯏꯗꯅ ꯅꯅꯥꯛꯇ, ꯅꯪꯒꯤ ꯅꯀꯥꯗ ꯗꯥ ꯄꯨꯝꯍꯦꯟꯕꯒꯤ ꯅꯨꯡꯁꯤꯕꯅ ꯆꯪꯖꯔꯛꯄ ꯂꯥꯛꯄꯒꯤ ꯃꯤꯀꯨꯞ ꯑꯃ ꯂꯥꯛꯈꯤꯒꯅꯤ꯫ ꯅꯪ ꯃꯗꯨꯒꯤ ꯃꯤꯀꯨꯞꯇꯣ ꯑꯗꯨ ꯐꯥꯎꯕꯗꯤ ꯉꯥꯏꯌꯨ, ꯑꯋꯥꯕ ꯃꯌꯥꯝ ꯑꯃ ꯃꯥꯌꯣꯛꯅꯔꯕꯁꯨ꯫" ꯃꯤꯁꯅꯥ, ꯄ꯭ꯔꯦꯃꯤ꯫ ꯑꯁꯨꯝꯅ ꯃꯤꯁꯅꯥ ꯑꯃꯗꯤ ꯄ꯭ꯔꯦꯃꯤ ꯃꯈꯣꯏ ꯑꯅꯤ ꯆꯪꯅ ꯃꯌꯣꯜꯁꯅꯥ ꯃꯥꯒꯤ ꯊꯧꯅꯥ ꯑꯣꯏꯕ ꯌꯥꯕ ꯋꯥꯍꯩ ꯀꯌꯥ ꯍꯥꯏꯕꯤ ꯉꯥꯡꯕꯤ ꯇꯧꯔꯝꯂꯕ ꯃꯇꯨꯡ, ꯊꯃꯣꯏꯗꯨꯁꯨ ꯐꯥꯊꯕꯤꯕ, ꯊꯦꯝꯖꯤꯟꯕꯤꯕ ꯌꯥꯕ ꯊꯦꯝꯖꯤꯟꯕꯤꯔꯝꯂꯒ ꯄ꯭ꯔꯦꯃꯤꯒ ꯃꯤꯁꯅꯥꯒ ꯃꯈꯣꯏ ꯑꯅꯤꯗꯨꯁꯨ ꯍꯟꯈ꯭ꯔꯦ꯫ ꯃꯇꯥ ꯑꯅꯤꯅ ꯍꯟꯈ꯭ꯔꯕꯗ ꯃꯌꯣꯜꯁꯅꯥꯗꯨ ꯇꯞꯅ ꯀꯥꯗ ꯍꯟꯖꯤꯟꯗꯨꯅ ꯂꯥꯛꯂꯒ ꯐꯝꯊꯖ ꯁꯨꯟꯖꯩ ꯏꯪꯅ ꯅꯤꯛꯂꯤ ꯅꯤꯛꯂꯤ ꯈꯣꯟꯖꯦꯜꯗꯣ, "ꯇꯥꯔꯤꯕ, ꯑꯩꯅ ꯇꯥꯔꯤꯕ ꯄꯥꯎꯁꯤꯅ ꯀꯩꯒꯨꯝꯕ ꯑꯆꯨꯝꯕ ꯑꯣꯏꯔꯝꯂꯕꯗꯤ, ꯏꯆꯦ, ꯏꯆꯦ ꯂꯨꯁꯤ, ꯅꯪꯅ ꯑꯩꯒꯤ ꯗꯥꯍꯦꯟꯒꯤ ꯅꯨꯡꯁꯤꯕꯗꯣ ꯏꯐꯝꯗ ꯁꯤꯟꯅꯕꯤꯔꯝꯃꯣ꯫ ꯅꯪꯒꯤ ꯅꯨꯡꯁꯤꯕꯗ ꯂꯨꯞꯇꯨꯅ ꯉꯥꯎꯔꯒ ꯂꯩꯈ꯭ꯔꯕ ꯑꯩꯒꯤ ꯗꯥꯍꯦꯟꯕꯨ ꯑꯩꯉꯣꯟꯗ ꯁꯤꯟꯅꯕꯤꯔꯝꯃꯣ꯫ ꯃꯥꯒꯤ ꯊꯋꯥꯏꯅ ꯏꯆꯦꯒꯤ ꯋꯥꯈꯜꯗ ꯂꯨꯞꯇꯨꯅ ꯂꯩꯈ꯭ꯔꯤꯕ ꯑꯁꯦ, ꯃꯁꯤꯕꯨ ꯀꯣꯛꯍꯟꯕꯤꯗꯨꯅ ꯃꯥꯒꯤ, ꯑꯩꯒꯤ ꯗꯥꯏꯍꯦꯟꯒꯤ ꯊꯋꯥꯏ ꯃꯤꯄꯨꯝꯕ ꯑꯩꯉꯣꯟꯗ ꯑꯩꯒꯤ ꯏꯐꯝꯗ ꯁꯤꯟꯅꯕꯤꯔꯝꯃꯨ꯫ ꯐꯤꯒꯥꯎ ꯁꯥꯅ ꯑꯩꯅ ꯅꯤꯖꯒꯦ, ꯅꯤꯖꯔꯤ꯫ ꯏꯆꯦꯅ ꯊꯃꯣꯏ ꯁꯦꯡꯅ ꯁꯤꯟꯅꯕꯤꯔꯝꯃꯨ ꯑꯩꯒꯤ ꯗꯥꯏꯍꯦꯟꯒꯤ ꯊꯋꯥꯏ ꯃꯤꯕꯨ꯫ ꯃꯌꯣꯜꯁꯅꯥ ꯋꯥꯍꯩ ꯈꯔꯗꯨ ꯍꯥꯏꯔꯒ ꯃꯤꯠꯂꯨ ꯑꯅꯤꯗꯨꯗꯒꯤ ꯄꯤꯔꯥꯡ ꯁꯤꯟꯊꯔꯛꯇꯨꯅ ꯇꯨꯃꯤꯟ ꯂꯩꯔꯛꯂꯦ, ꯅꯤꯛ ꯅꯤꯛ ꯂꯥꯎꯔꯕ ꯊꯃꯣꯏ ꯑꯗꯨꯒ ꯂꯣꯏꯅꯅ꯫ ꯃꯇꯝ ꯃꯥꯗꯤ ꯈꯥꯝꯗꯨꯅ ꯊꯝꯂꯨꯕ ꯌꯥꯗꯕꯅ ꯅꯨꯃꯤꯠ ꯃꯁꯤꯡ ꯈꯔꯅꯤꯃꯨꯛ ꯍꯧꯖꯤꯟꯈ꯭ꯔꯦ꯫ ꯉꯁꯤ ꯑꯁꯤ ꯂꯨꯁꯤ ꯑꯃꯗꯤ ꯅꯤꯡꯊꯧꯂꯦꯝꯕ ꯃꯈꯣꯏ ꯑꯅꯤꯒꯤ ꯂꯨꯍꯣꯡꯕꯒꯤ ꯅꯨꯃꯤꯠ ꯍꯥꯏꯗꯨ ꯑꯣꯏꯈ꯭ꯔꯦ꯫ ꯂꯨꯁꯤ ꯃꯥꯒꯤ ꯄꯨꯛꯅꯤꯡꯅ ꯌꯥꯅꯤꯡꯕ ꯄꯣꯛꯇ꯭ꯔꯕꯁꯨ ꯋꯥꯍꯩ ꯑꯃꯠꯇ ꯆꯤꯟꯕꯥꯜ ꯑꯗꯨꯗꯒꯤ ꯀꯥꯡꯊꯣꯛꯂꯨꯗ꯭ꯔꯦ꯫ ꯑꯗꯨꯒ ꯅꯥꯀꯜ ꯑꯃꯔꯣꯝꯗ ꯄꯨꯝꯍꯦꯟꯕ ꯂꯨꯁꯤ ꯂꯨꯍꯣꯡꯕ ꯅꯨꯃꯤꯠꯁꯤꯃꯛꯇꯗ ꯃꯍꯥꯛ ꯂꯣꯟꯅ ꯂꯨꯍꯣꯡꯕꯒꯤ ꯐꯤꯖꯣꯜ ꯐꯥꯎꯕ ꯁꯦꯠꯇꯨꯅ ꯁꯛ ꯂꯣꯠꯇꯨꯅ ꯂꯥꯛꯂꯦ꯫ ꯂꯨꯁꯤꯅ ꯄꯣꯠꯂꯣꯏ ꯁꯦꯠꯇꯨꯅ ꯊꯣꯔꯛꯄꯗꯨ ꯎꯕꯗ ꯃꯥꯒꯤ ꯊꯃꯣꯏꯗꯨꯗ ꯀꯔꯤꯅꯣꯃ ꯐꯥꯎꯈ꯭ꯔꯦ꯫ ꯑꯗꯨꯗ ꯅꯠꯇ ꯄꯨꯝꯍꯦꯟꯕ ꯃꯥꯒꯤ ꯃꯤꯠꯃꯥꯡꯃꯛꯇꯗ ꯂꯨꯁꯤꯅ ꯅꯤꯡꯊꯧꯂꯦꯝꯕꯒꯤ ꯉꯛꯁꯝꯗꯨꯗ ꯀꯨꯟꯗꯣ ꯄꯔꯦꯡ ꯍꯨꯛꯄꯁꯨ ꯎꯔꯨꯕꯗꯒꯤ ꯄꯨꯝꯍꯦꯟꯕ ꯃꯁꯥꯗꯨ ꯂꯩꯇꯥꯅ ꯂꯩꯕ ꯉꯝꯈꯤꯗ꯭ꯔꯦ꯫ ꯃꯍꯥꯛ ꯄ꯭ꯔꯞ ꯄ꯭ꯔꯞ ꯑꯗꯨꯃꯛ ꯂꯨꯍꯣꯡꯐꯝ ꯑꯗꯨꯗꯒꯤ ꯊꯣꯛꯂꯒ ꯂꯥꯛꯈ꯭ꯔꯦ꯫ ꯑꯗꯨꯒ ꯋꯥꯈꯜ ꯄꯣꯊꯥꯅꯕ ꯁꯥꯔꯤꯕ ꯑꯣꯝꯗꯨꯅ ꯆꯥꯛꯂꯤꯕ ꯊꯃꯣꯏ ꯑꯗꯨꯕꯨ ꯏꯪꯊꯅꯕꯅꯤ ꯈꯟꯅ ꯂꯦꯞꯄ ꯂꯩꯇ ꯅꯤꯁꯥꯒ ꯃꯔꯨꯞ ꯑꯣꯏꯁꯤꯟꯈ꯭ꯔꯦ꯫ ꯄꯨꯝꯍꯦꯟꯕ ꯃꯔꯣꯜꯗꯨ ꯏꯐꯥꯏ ꯐꯥꯏꯅ ꯇꯨꯃꯤꯟ ꯑꯃꯨꯛ ꯁꯣꯜꯂꯛꯏ꯫ "ꯑꯩꯕꯨ ꯃꯤꯔꯥꯏꯕ ꯉꯝꯂꯕꯀꯣ, ꯏꯐꯝꯗ ꯃꯤꯅꯝꯕꯁꯨ ꯉꯝꯂꯕ ꯅꯪꯅ, ꯅꯪꯃꯛꯅ ꯁꯤ ꯑꯩ ꯋꯥꯔꯧ, ꯅꯪꯕꯨ ꯋꯥꯔꯧ ꯂꯨꯁꯤ꯫ ꯅꯪꯇꯕꯨ ꯅꯤꯡꯖꯕ ꯑꯩꯕꯨ, ꯅꯪꯇꯕꯨ ꯅꯨꯡꯁꯤꯖꯕ ꯑꯩꯁꯤꯕꯨ ꯃꯤꯔꯥꯏꯗꯨꯅ ꯅꯪ ꯆꯠꯂꯕ꯭ꯔꯥ? ꯑꯩꯒꯤ ꯊꯃꯣꯏꯒꯤ ꯃꯩꯆꯥꯛꯁꯤꯡꯁꯤ ꯎꯕꯤꯗ ꯅꯪ ꯑꯗꯨꯃꯛ ꯆꯠꯂꯕ꯭ꯔꯥ ꯂꯨꯁꯤ?" ꯀꯥꯗꯨꯗ ꯊꯥꯔꯤꯕ ꯐꯃꯨꯡ ꯊꯛꯇꯨꯗ ꯂꯨꯁꯤ ꯇꯨꯃꯤꯟ ꯐꯝꯗꯨꯅ ꯂꯩ꯫ ꯃꯇꯥꯡ ꯑꯗꯨꯗ ꯅꯤꯡꯊꯧꯂꯦꯝꯕꯗꯨ ꯆꯪꯂꯛꯏ꯫ ꯑꯗꯨꯒ ꯃꯣꯃꯣꯟ ꯍꯦꯟꯅ ꯄꯦꯟꯅ ꯅꯣꯛꯆꯩ ꯃꯥꯏꯊꯣꯡꯗꯨꯗ, ꯑꯗꯨꯒ ꯇꯞꯅ ꯍꯥꯏꯔꯛꯏ, ꯃꯤꯠꯌꯦꯡꯗꯨꯗꯤ ꯂꯨꯁꯤꯗ ꯑꯗꯨꯃꯛ ꯊꯝꯗꯨꯅ꯫ "ꯉꯁꯤꯒꯤ ꯅꯨꯃꯤꯠꯁꯤꯅ ꯍꯦꯟꯅ ꯅꯤꯡꯊꯤꯖꯩ, ꯐꯖꯩ ꯅꯪꯁꯦ꯫" ꯂꯨꯁꯤ ꯀꯔꯤꯃꯠꯇ ꯈꯨꯝꯂꯛꯇꯦ꯫ ꯅꯤꯡꯊꯧꯂꯦꯝꯕ ꯃꯊꯛ ꯊꯪꯅ ꯂꯤꯠꯂꯝꯕ ꯐꯨꯔꯤꯠꯇꯨ ꯂꯧꯊꯣꯛꯂꯒ ꯇꯞꯅ ꯅꯥꯀꯟꯒꯤ ꯐꯤꯌꯥꯟ ꯑꯗꯨꯗ ꯌꯥꯟꯁꯤꯟꯈ꯭ꯔꯒ ꯂꯨꯁꯤꯒꯤ ꯃꯅꯥꯛꯇ ꯐꯝꯊꯔꯛꯏ꯫ ꯂꯨꯁꯤ ꯃꯁꯥꯗꯣ ꯈꯖꯤꯛ ꯍꯟꯗꯣꯛꯏ꯫ ꯅꯤꯡꯊꯧ ꯂꯦꯝꯕꯅ, "ꯍꯧꯖꯤꯛꯇꯤ ꯅꯪ ꯑꯩꯉꯣꯟꯗ ꯋꯥꯔꯧꯕ, ꯁꯥꯎꯅꯤꯡꯕ, ꯅꯨꯡꯉꯥꯏꯇꯕ ꯑꯝꯇ ꯄꯣꯛꯂꯅꯨ꯫ ꯄꯣꯛꯄꯁꯨ ꯌꯥꯔꯣꯏ ꯑꯩꯅ, ꯃꯔꯝꯗꯤ ꯅꯪꯁꯦ ꯍꯧꯖꯤꯛꯇꯤ ꯑꯩꯒꯤ ꯑꯣꯏꯈ꯭ꯔꯦ, ꯑꯣꯏꯔꯕꯅꯦ꯫" ꯋꯥ ꯃꯆꯦꯠ ꯑꯃꯠꯇꯐꯥꯎ ꯍꯥꯏꯔꯛꯇꯦ, ꯈꯨꯝꯂꯛꯇꯦ ꯂꯨꯁꯤ꯫ ꯑꯗꯨꯕꯨ ꯅꯤꯡꯊꯧ ꯂꯦꯝꯕ ꯇꯞꯅ ꯂꯨꯁꯤꯒꯤ ꯃꯈꯨꯠꯇꯨ ꯄꯥꯏꯔꯛꯏ꯫ ꯂꯨꯁꯤ ꯑꯊꯤꯡꯕ ꯀꯔꯤꯁꯨ ꯇꯧꯔꯛꯇꯦ, ꯄꯤꯔꯛꯇꯦ, ꯑꯗꯨꯃꯛ ꯇꯨꯃꯤꯟ ꯂꯩ꯫ "ꯅꯪꯒꯤ ꯈꯨꯗꯥꯡꯁꯤꯒꯤ ꯃꯄꯨꯁꯨ ꯑꯩꯅ ꯑꯣꯏꯔꯦ꯫ ꯑꯗꯨ ꯂꯨꯁꯤ, ꯋꯥꯔꯧꯕ꯭ꯔꯣ? ꯅꯪꯕꯨ ꯗꯗꯥ ꯅꯤꯡꯊꯧꯗ ꯋꯥꯔꯧꯕ ꯄꯣꯛꯄ꯭ꯔꯅꯦ? ꯋꯥꯔꯧꯅꯨꯗ꯫ ꯅꯪꯕꯨ ꯅꯨꯡꯁꯤꯃꯟꯕꯗꯨꯒꯤꯅꯤ꯫ ꯑꯗꯨꯒꯤ꯫" ꯂꯨꯁꯤ ꯃꯃꯥꯏꯗꯨ ꯇꯞꯅ ꯂꯩꯊꯣꯛꯇꯨꯅ ꯂꯩꯈꯤ ꯃꯇꯧ ꯑꯗꯨꯗ꯫ "ꯅꯪꯒꯤ ꯋꯥꯈꯜ ꯑꯗꯨꯗꯒꯤ ꯄꯨꯝꯍꯦꯟꯕ ꯍꯥꯏꯕ ꯅꯨꯄꯥꯗꯨꯒꯤ ꯋꯥꯈꯜꯁꯨ ꯈꯟꯕ ꯌꯥꯔꯣꯏ꯫ ꯃꯥ ꯅꯤꯡꯁꯤꯡꯕꯁꯨ ꯑꯩꯅ ꯌꯥꯔꯣꯏ, ꯁꯤꯃꯗꯤ ꯈꯪꯉꯨ꯫" ꯂꯨꯁꯤ ꯇꯨꯃꯤꯟ ꯂꯩꯕ ꯃꯥꯒꯤ ꯃꯇꯧꯗꯨ ꯈꯛꯅ ꯑꯣꯏꯅ ꯄꯥꯎꯈꯨꯝ ꯑꯣꯏꯍꯜꯂꯔꯤ꯫ ꯑꯗꯨꯃꯛ ꯃꯤꯀꯨꯞ ꯑꯗꯨꯗꯁꯨ ꯃꯍꯥꯛ ꯃꯁꯥ ꯄꯨꯝꯕ ꯇꯟꯊꯔꯦ, ꯍꯥꯏꯅꯤꯡꯕ ꯃꯆꯦꯠ ꯑꯃꯠꯇ ꯐꯥꯎꯕ ꯄꯣꯛꯈꯤꯗ꯭ꯔꯦ꯫ ꯅꯤꯡꯊꯧ ꯂꯦꯝꯕꯗ ꯍꯦꯟꯅ ꯂꯨꯁꯤꯒꯤ ꯃꯅꯥꯛꯇ ꯆꯪꯁꯤꯜꯂꯤ, ꯌꯥꯝ ꯅꯛꯅ, ꯑꯗꯨꯒ, "ꯑꯩꯅ ꯍꯥꯏꯈꯤꯕꯗꯨꯅꯤ, ꯅꯪꯗꯤ ꯑꯩꯒꯤ ꯁꯣꯏꯗꯅ ꯑꯣꯏꯒꯅꯤ ꯍꯥꯏꯅ, ꯑꯣꯏꯕꯁꯨ ꯑꯣꯏꯔꯦ꯫ ꯃꯤꯀꯨꯞꯁꯤꯗ ꯅꯪꯗꯤ ꯑꯩꯒꯤ, ꯑꯩ ꯈꯛꯀꯤ꯫" "ꯍꯧꯖꯤꯛꯇꯤ ꯅꯪꯒꯤ ꯅꯅꯤꯡ ꯊꯨꯡꯂꯕ꯭ꯔꯥ? ꯅꯪꯒꯤ ꯑꯄꯦꯟꯕ ꯑꯣꯏꯔꯕ ꯅꯠꯇ꯭ꯔꯥ?" ꯌꯥꯝ ꯇꯞꯅ ꯏꯪꯅ ꯃꯦꯡꯅ ꯂꯨꯁꯤꯅ ꯈꯨꯝꯂꯛꯄ ꯍꯥꯏꯔꯛꯄ ꯋꯥꯍꯩꯅꯤ꯫ ꯅꯤꯡꯊꯧ ꯂꯦꯝꯕ ꯃꯣꯃꯣꯟ ꯅꯣꯛꯈꯤ, ꯑꯗꯨꯒ ꯑꯃꯨꯛ, "ꯊꯨꯡꯂꯦ ꯍꯥꯏꯕ ꯌꯥꯔꯦ, ꯑꯗꯨꯕꯨ ꯅꯪꯒꯤ ꯊꯃꯣꯏ ꯊꯨꯝꯅꯗꯤ ꯑꯩꯅ ꯂꯧꯁꯤꯟꯕ ꯉꯝꯗ꯭ꯔꯦ꯫ ꯅꯪꯒꯤ ꯊꯃꯣꯏ ꯃꯅꯨꯡꯗ ꯅꯪꯒꯤ ꯍꯥꯟꯅꯒꯤ ꯅꯨꯡꯁꯤꯕꯗꯤ ꯌꯣꯝꯂꯒ ꯂꯩꯁꯤꯟꯗꯨꯅ ꯊꯝꯂꯤ ꯍꯥꯏꯕ ꯑꯩ ꯈꯪꯏ꯫ ꯑꯩꯅ ꯎꯕ ꯉꯝꯃꯤ꯫ ꯑꯩꯒꯤ ꯊꯃꯣꯏꯒꯤ ꯅꯨꯡꯁꯤꯕꯁꯤꯃꯗꯤ ꯅꯪꯅ ꯃꯄꯣꯛ ꯇꯔꯦꯠꯇ ꯍꯣꯠꯅꯗꯨꯅ ꯈꯨꯗꯨꯝ ꯆꯟꯁꯤꯟꯕ ꯉꯝꯂꯣꯏ꯫ ꯅꯪꯅ ꯑꯩꯒꯤ ꯅꯨꯡꯁꯤꯕꯁꯤꯕꯨ ꯃꯥꯡꯍꯟꯅꯕ ꯍꯣꯠꯅꯔꯛꯂꯕꯁꯨ ꯑꯣꯏꯊꯣꯛꯂꯣꯏ꯫ ꯁꯤꯃꯗꯤ ꯅꯪ ꯑꯣꯏꯊꯣꯛꯂꯣꯏ, ꯈꯪꯖꯤꯜꯂꯨ꯫" ꯍꯦꯟꯅ ꯃꯤꯅꯣꯛ ꯇꯝꯃꯤ ꯅꯤꯡꯊꯧ ꯂꯦꯝꯕ, ꯑꯗꯨꯒ, "ꯑꯩ ꯌꯥꯏ, ꯀꯥꯏꯗꯦ꯫ ꯑꯗꯨꯕꯨ ꯅꯪꯒꯤ ꯅꯨꯡꯁꯤꯕꯗꯨꯅ ꯀꯔꯤꯒꯨꯝꯕ ꯃꯄꯥꯟ ꯊꯣꯔꯛꯇꯨꯅ ꯃꯈꯦ ꯍꯦꯛ ꯐꯣꯡꯂꯛꯂꯕ, ꯃꯗꯨꯒꯤ ꯃꯤꯀꯨꯞꯇꯨꯅ ꯂꯥꯛꯂꯤꯕ ꯈꯨꯗꯤꯡ ꯅꯪꯕꯨ ꯑꯋꯥꯕ ꯄꯤꯒꯅꯤ꯫ ꯑꯩꯅ ꯅꯪꯕꯨ ꯆꯩꯊꯦꯡ ꯐꯪꯍꯟꯒꯅꯤ꯫" ꯂꯨꯁꯤ ꯀꯔꯤꯁꯨ ꯅꯥꯆꯨꯡꯂꯨꯕ ꯇꯧꯗ, "ꯄꯤꯅꯤꯡꯕ ꯆꯩꯊꯦꯡ ꯄꯤꯌꯨ꯫ ꯍꯧꯖꯤꯛꯁꯨ ꯑꯩꯕꯨ ꯆꯩꯊꯦꯡ ꯐꯪꯍꯜꯂꯨ꯫ ꯑꯩꯒꯤ ꯊꯋꯥꯏꯒ ꯍꯛꯆꯥꯡꯒꯁꯤꯁꯨ ꯈꯥꯏꯅꯍꯜꯂꯨ ꯅꯪꯅ꯫" ꯅꯤꯡꯊꯧ ꯂꯦꯝꯕ ꯃꯥꯒꯤ ꯃꯈꯨꯠꯇꯨꯅ ꯇꯧꯔꯒ ꯂꯨꯁꯤꯒꯤ ꯃꯃꯥꯏꯗꯨ ꯃꯉꯣꯟꯂꯣꯝꯗ ꯑꯣꯟꯁꯤꯟꯍꯜꯂꯛꯏ, ꯑꯗꯨꯒ ꯇꯞꯂꯤ ꯇꯞꯂꯤ, "ꯑꯩꯗꯤ ꯅꯪꯕꯨ ꯅꯪꯒꯤ ꯊꯋꯥꯏ ꯂꯧꯒꯦ ꯈꯟꯅ ꯑꯩꯒꯤ ꯑꯣꯏꯈꯤꯕ ꯅꯠꯇꯦ꯫ ꯏꯅꯥꯛꯇ ꯅꯨꯡꯁꯤꯅ ꯑꯩꯒꯤ ꯃꯕꯦꯝꯃ ꯑꯣꯏꯅ ꯊꯝꯒꯦ ꯈꯟꯅ ꯅꯪꯕꯨ ꯌꯨꯝꯁꯤꯗ ꯄꯨꯔꯛꯄꯅꯤ꯫ ꯅꯪꯕꯨ ꯅꯨꯡꯁꯤꯒꯦ ꯈꯟꯅ ꯂꯥꯛꯄ꯫" ꯂꯨꯁꯤ ꯈꯨꯝꯂꯛꯇꯦ꯫ ꯅꯤꯡꯊꯧꯂꯦꯝꯕ ꯌꯥꯝ ꯏꯪꯅ ꯈꯣꯟꯖꯦꯜ ꯃꯦꯡꯅ, "ꯉꯁꯤꯗꯤ ꯅꯪꯒꯤ ꯅꯨꯡꯁꯤꯕꯒꯤ ꯏꯄꯥꯛꯇ ꯑꯩꯒꯤ ꯏꯁꯥ ꯄꯨꯝꯕ ꯂꯨꯞꯁꯤꯟꯗꯨꯅ ꯃꯇꯝ ꯀꯌꯥꯗꯒꯤ ꯅꯪꯒꯤ ꯅꯨꯡꯁꯤꯕ ꯐꯪꯗ ꯂꯩꯔꯛꯂꯕ ꯑꯩꯁꯦ ꯅꯪꯒꯤ ꯅꯨꯡꯁꯤ ꯑꯃ꯭ꯔꯤꯇ ꯏꯆꯤꯜ ꯄꯦꯟꯅ ꯊꯛꯄ ꯇꯥꯔꯦ꯫ ꯅꯪꯒꯤ ꯅꯨꯡꯁꯤꯕꯅ ꯑꯩꯕꯨ ꯉꯥꯎꯍꯜꯂꯨ꯫ ꯉꯁꯤꯗꯤ ꯑꯩꯕꯨ ꯉꯥꯎꯍꯜꯂꯨ, ꯂꯨꯁꯤ꯫" ꯂꯨꯁꯤ ꯃꯃꯥꯏꯗꯨ ꯂꯩꯊꯣꯛꯈꯤ, ꯇꯨꯃꯤꯟ ꯂꯩꯈꯤ꯫ ꯑꯗꯨꯕꯨ ꯅꯣꯡꯁꯥꯒꯨꯝ ꯑꯔꯥꯝ ꯈꯧꯔꯥꯡꯕ ꯄꯣꯛꯂꯕ ꯅꯤꯡꯊꯧꯂꯦꯝꯕ ꯃꯥꯅ ꯂꯨꯁꯤ ꯃꯥꯒꯤ ꯅꯨꯡꯁꯤꯕꯗꯨ ꯃꯐꯝꯗꯒꯤ ꯃꯨꯟꯕꯤꯈ꯭ꯔꯦ꯫ ꯃꯥꯒꯤ ꯃꯀꯥꯗ ꯂꯩꯔꯦ, ꯆꯪꯖꯔꯛꯂꯦ ꯍꯥꯏꯗꯨꯅ ꯅꯤꯡꯊꯧꯂꯦꯝꯕ ꯃꯥꯒꯤ ꯃꯅꯤꯡ ꯇꯧꯈ꯭ꯔꯦ꯫ ꯎꯄꯥꯏ ꯂꯩꯖꯗ꯭ꯔꯕꯤ ꯂꯨꯁꯤ ꯋꯥ ꯃꯆꯦꯠ ꯑꯃꯠꯇ ꯐꯥꯎꯕ ꯉꯥꯡꯈꯤꯗ꯭ꯔꯦ, ꯇꯨꯃꯤꯟꯅꯇ ꯂꯩꯁꯤꯟꯈ꯭ꯔꯦ꯫